미는 그녀의 텀블러 흐러우리 She would point out her She would point out her Lấy bên nó Lấy bên đi đâu Lấy bên nó Lấy bên đi đâu Ma'am, ngasi akoi Heingang na paithoroge. Heingang na nairoge ko. Ai to. Yes. Nairoge Heingang da. West Coast lai West de. Coast. East Coast lai de. North Coast lai de. The South Coast. Sina South Africa gi. South Coast. Loi sure. So ma'am, Heingang na chala kai to wa to ma'am na yang jage hoje. Ma'am dong stay tune lai bio. Heingang usul lage. Let's go. Ma'am se akoi Heingang ta bagi lambian da ni hoje akoi na lai base. Đó, tôi hay lấy cái lấy cái tàu gì, sợ lấy cái quán. Hay lấy rồi nhé, lại để cắt nó vào. Ipudhau Marjing ꯌꯥꯝꯅ ꯂꯩꯔꯦ Ipudhau Marjing ꯃꯐꯝ ꯌꯧꯖꯔꯦ ꯍꯧꯖꯤꯛ ꯑꯩꯈꯣꯏꯅ ꯂꯩꯔꯤꯕꯁꯦ Ipudhau Marjing Khorammure ꯃꯌꯥꯝ ꯆꯪꯉꯒꯦ ꯍꯧꯖꯤꯛ ꯑꯩꯈꯣꯏ Ipudhau Marjingꯗ ꯁꯦ ꯁꯦꯟꯗꯜ ꯂꯧꯊꯣꯛꯄꯩ ꯃꯊꯧ ꯇꯥꯏ ꯁꯦꯟꯗꯜ ꯂꯧꯊꯣꯛꯑ ꯆꯪꯗꯣꯏꯅꯤ ꯁꯤ ꯆꯪꯐꯝ ꯋꯥꯡꯉꯦ ꯁꯤꯒꯤꯁꯤꯗꯤ ꯁ꯭ꯇꯤꯌꯔꯁꯦ ꯀꯥꯔꯒ ꯆꯪꯗꯣꯏꯅꯤ ꯃꯥ ꯁ꯭ꯇꯤꯌꯔꯁꯦ ꯀꯥꯇꯔꯦ ꯁꯥꯏꯗꯗꯤ ꯀꯦꯃꯦꯔꯥ ꯅꯝ ꯌꯥꯝꯅ ꯃꯥꯟꯗꯦ ꯃꯅꯨꯡꯗ ꯌꯦꯡꯕ ꯑꯗꯨꯅꯤ ꯁꯤꯐꯥꯎꯗꯤ ꯅꯝꯕ ꯌꯥꯏꯕꯅꯤꯅ ꯅꯝꯗꯥꯏ Về từ Ipudhau Marjing Ipudhau Marjing này đấy. ꯑꯩꯈꯣꯏꯒꯤ ꯁꯂꯥꯏ ꯇꯔꯦꯠ ꯄꯣꯛꯄꯤ ꯏꯃꯥꯅꯤ Ipudhau Marjingꯗ ꯊꯪꯅꯅ ꯂꯩꯕ ꯌꯦꯛ ꯁꯂꯥꯏ ꯄꯜꯂꯒ ꯈꯨꯔꯝꯃꯨ ꯍꯥꯏꯕꯤꯔꯛꯑꯦ ꯑꯩꯈꯣꯏ ꯏꯃꯥꯅ ꯑꯗꯨ ꯑꯩꯈꯣꯏꯗꯤ ꯃꯉꯥꯡꯅꯤ ꯃꯉꯥꯡ ꯄꯜꯂꯒ ꯈꯨꯔꯝꯗꯥꯏ ꯍꯧꯖꯤꯛ ꯃꯊꯛꯇ ꯀꯥꯈꯠꯂꯨꯒꯦ ꯃꯊꯛꯇ ꯑꯃꯨꯛ ꯀꯔꯤ ꯂꯩꯕ ꯍꯥꯏꯗꯣ ꯌꯦꯡꯃꯤꯟꯅꯔꯨꯁꯤ ꯌꯥꯝꯅ ꯑꯩꯈꯣꯏꯒꯤ ꯐꯖꯕ ꯌꯥꯝꯅ ꯏꯪ ꯆꯤꯛꯄ ꯃꯐꯝꯅꯤ ꯍꯥꯏꯇꯥꯔꯦ ꯃꯌꯥꯝ ꯌꯥꯝ ꯅꯨꯡꯁꯤꯕ ꯃꯐꯝꯅꯤ ꯍꯥꯏꯇꯥꯔꯦ ꯑꯩꯈꯣꯏ ꯃꯩꯇꯩꯒꯤ ꯑꯣꯏꯕ ꯑꯁꯦꯡꯕ ꯂꯥꯏꯁꯪ ꯍꯥꯏꯕꯗ ꯑꯃꯅꯤ Ipudhau Marjing ꯍꯥꯏꯕꯁꯦ ꯌꯥꯝ ꯐꯖꯩ ꯃꯌꯥꯝ ꯚ꯭ꯌꯨꯁꯨ ꯌꯥꯝ ꯐꯖꯩ ꯆꯤꯡ ꯃꯊꯛꯇꯅꯤ ꯁꯤꯔꯤ ꯌꯥꯝ ꯀꯥꯕ ꯃꯊꯧ ꯇꯥꯏ ꯑꯗꯣ ꯍꯛꯆꯥꯡ ꯈꯔ ꯁꯣꯟꯕ ꯃꯤꯗꯤ
ꯈꯤꯇꯪ ꯀꯥꯕꯗ ꯋꯥꯒꯅꯤ ꯑꯗꯨꯕꯨ ꯏꯕꯨꯙꯧ ꯃꯥꯔꯖꯤꯡꯅ ꯆꯤꯡꯁꯤꯟꯕꯤꯔꯗꯤ ꯁꯣꯏꯗꯅ ꯀꯥꯕ ꯉꯝꯒꯅꯤ ꯍꯥꯏꯕꯒꯤ ꯊꯥꯖꯕ ꯂꯩ ꯃꯅꯤꯡꯗ ꯑꯣꯟꯊꯣꯔꯛ ꯃꯅꯤꯡꯗ ꯑꯃꯨꯛ ꯌꯦꯡꯍꯟꯖꯔꯛꯀꯦ ꯃꯌꯥꯝꯗ ꯈꯨꯌꯥꯏ ꯑꯃ ꯃꯊꯛ ꯀꯥꯈꯠꯈ꯭ꯔꯦ ꯃꯌꯥꯝ ꯀꯩꯅꯣ ꯋꯥꯡꯉꯤ ꯆꯤꯡꯁꯦ ꯁꯤꯒ ꯏꯁꯇꯦꯆꯨ ꯑꯅꯧꯕ ꯁꯥꯏ ꯑꯗꯨ ꯀꯥꯏꯗꯅꯣ ꯍꯥꯏꯕ ꯌꯥꯏꯃ ꯏꯁꯇꯦꯆꯨ ꯇꯧꯔꯒ ꯂꯝꯕꯤ ꯑꯃ ꯂꯩꯍꯧꯔꯦ ꯈꯥꯏꯗꯣꯛꯄ ꯑꯗꯨ ꯂꯝꯕꯤꯗꯨꯃ ꯃꯥꯜꯂꯤ ꯏꯄꯨꯙꯧ ꯃꯥꯔꯖꯤꯡ ꯆꯤꯡꯁꯥꯡ ꯂꯥꯛꯄꯒꯤ ꯈꯨꯕꯝ ꯆꯥꯟꯕꯤꯗꯨꯅ ꯇꯔꯦꯠꯀꯤ ꯁꯦꯟꯖꯥ ꯀꯠꯄꯤꯔꯤꯕ ꯃꯇꯨꯡꯗ ꯊꯝꯖꯔꯤꯕ ꯕꯣꯛꯁ ꯑꯁꯤꯗ ꯊꯥꯗꯕꯤꯔꯝꯃꯨ ꯁꯦꯝꯒꯠ ꯁꯥꯒꯠꯄꯗ ꯃꯇꯦꯡ ꯑꯣꯏꯅꯕ ꯌꯥꯏꯃꯅ ꯍꯥꯟꯅ ꯈꯨꯔꯝꯗꯧꯔꯦ ꯌꯥꯝꯅ ꯈꯨꯔꯝꯈ꯭ꯔꯦ ꯑꯗꯨ ꯃꯇꯨꯡꯗ ꯑꯃꯃꯝ ꯇꯧꯔꯒ ꯈꯨꯔꯝꯃꯅꯤ ꯃ ꯑꯩ ꯆꯤꯡꯁꯥꯡ ꯂꯥꯛꯄꯒꯤ ꯈꯨꯕꯝꯅꯤ ꯁꯤ ꯗꯤꯞ ꯁ꯭ꯇꯣꯔꯤꯗꯤ ꯈꯪꯖꯗ꯭ꯔꯦ ꯑꯗꯨꯒ ꯈꯪꯕꯁꯤꯡꯅ ꯀꯣꯃꯦꯟ ꯇꯧꯕꯤꯔꯝꯕ ꯌꯥꯒꯅꯤ ꯃꯐꯝꯁꯦ ꯁꯤ ꯃꯊꯛꯇ ꯃꯇꯦꯛꯒ ꯁꯤꯔꯤ ꯂꯩꯔꯤ ꯀꯔꯤ ꯂꯩꯗꯣꯔꯤꯕ ꯈꯪꯗꯦ ꯐꯠꯇꯦ ꯁꯨꯃꯥꯏꯅ ꯇꯧꯔꯤꯁꯦ ꯐꯖꯅ ꯃꯄꯤ ꯑꯃ ꯊꯝꯒꯗꯕꯅꯤ ओके मथक तुम खखल चलो Give me the camera मैम थक तमु काखल लगे हुजे थक तमु कई लई बाइबदो येंगोसी चको याद याम खून हमसे इंची को हम याम माले लाई खुबम से मैम नहीं है ते मैम से अमा कोई लोई बनाई दे अभी हम मुंग नहीं से ले रही हम खुबम हम से mình cái nó chatpa di khom se khang no idra chatpa men khoram se sum lan lam thak tam ka khala se sum ka khala se ꯃꯁꯤꯒꯤ ꯏꯄꯨꯙꯧꯁꯦ ꯑꯩꯈꯣꯏꯒꯤ ꯅꯥꯄꯤ ꯀꯠꯄꯩ ꯃꯊꯧ ꯇꯥꯏ ꯑꯗꯨꯅ ꯑꯩꯈꯣꯏ ꯌꯥꯏꯃꯅ ꯅꯥꯄꯤ ꯍꯦꯛꯑꯒ ꯄꯨꯔꯛꯑꯁꯦ ꯅꯥꯄꯤ ꯀꯠꯇꯣꯔꯤꯅꯤ ꯍꯧꯖꯤꯛ ꯑꯩꯈꯣꯏ ꯄꯤꯖꯦ ꯇꯩꯔꯨꯇꯦ ꯆꯤꯟꯖꯥꯛ ꯇꯝꯕ ꯀꯔꯤꯒꯤꯅꯣ ꯅꯥꯄꯤꯁꯦ ꯆꯤꯟꯖꯥꯛ ꯇꯝꯕ ꯆꯤꯟꯖꯥꯛ ꯇꯝꯕ ꯑꯩꯈꯣꯏ ꯁꯒꯣꯜꯗꯤ ꯅꯥꯄꯤ ꯀꯩꯀꯥ ꯆꯥꯕꯅꯤꯅ ꯑꯗꯨꯒꯤ ꯃꯥꯜꯂꯦ ꯃꯆꯤꯟꯖꯥꯛ ꯇꯝꯕꯒꯤꯗꯃꯛꯇ ꯅꯥꯄꯤꯁꯦ ꯀꯠꯄꯅꯤ ꯃꯁꯤ ꯏꯄꯨꯙꯧ ꯈꯣꯔꯝ ꯂꯣꯏꯔꯒ ꯍꯧꯖꯤꯛ ꯃꯊꯛꯇ ꯑꯃꯨꯛ ꯆꯥꯈꯠꯂꯦ ꯁꯣꯏꯗꯅ ꯀꯣꯟꯕ ꯑꯗꯨꯝ ꯇꯧꯕꯅꯤ ꯁꯣꯟꯁꯦ ꯍꯥꯟꯅ ꯑꯃꯇꯪꯗ ꯈꯪꯗ꯭ꯔꯗꯤ ꯎꯄꯥꯏ ꯂꯩꯇꯦ ꯊꯃꯣꯏ ꯁꯦꯡꯅ ꯈꯣꯔꯝꯕꯗꯨꯅꯤ ꯃꯊꯧ ꯇꯥꯔꯤꯁꯦ ꯂꯥꯏꯁꯦ ꯃꯌꯥꯝꯁꯤꯅꯤ ꯊꯃꯣꯏ ꯁꯦꯡꯅ ꯈꯣꯔꯝꯕ ꯃꯊꯧ ꯇꯥꯏ ꯈꯪꯗ꯭ꯔꯗꯤꯀꯣ ꯀꯔꯝꯕꯅ ꯍꯥꯟꯅ ꯈꯣꯔꯝꯗꯣꯏꯅꯣ ꯀꯔꯝꯕꯅ ꯀꯣꯟꯅ ꯈꯣꯔꯝꯗꯣꯏꯅꯣ ꯈꯪꯗꯦꯕ ꯑꯩꯈꯣꯏ ꯑꯗꯣ ꯊꯃꯣꯏ ꯁꯦꯡꯅ ꯈꯣꯔꯝꯕꯗꯨꯅꯤ ꯑꯗꯨꯅꯤ ꯗꯔꯀꯥꯔ ꯇꯥꯔꯤꯕꯁꯦ ꯂꯥꯏꯕꯨ ꯊꯃꯣꯏ ꯁꯦꯡꯅ ꯆꯦꯠꯅ ꯈꯣꯔꯝꯕꯗꯣ ꯃꯌꯥꯝꯒꯤꯗꯃꯛꯇ ꯑꯐꯕ ꯇꯧꯕꯗꯣ ꯑꯗꯨꯅꯤ ꯂꯥꯏꯅ ꯃꯄꯨꯅ ꯍꯥꯏꯔꯤꯕꯁꯦ ꯃꯌꯥꯝ ꯁꯤꯃꯨꯛ ꯌꯦꯡꯖꯔꯛꯀꯦ ꯑꯩꯈꯣꯏ ꯌꯨꯅꯤꯀꯣꯔꯟꯒꯤ ꯀꯩꯅꯣꯅꯦꯕ ꯎꯕꯗꯣ ꯁꯤ ꯌꯦꯛ ꯇꯔꯦꯠꯀꯤ ꯃꯥꯜꯂꯤ ꯄꯥꯛꯀꯤ ꯐꯤꯔꯥꯜ ꯂꯩꯔꯦ ꯌꯦꯛ ꯇꯔꯦꯠꯀꯤ ꯐꯤꯔꯥꯜ ꯁꯤꯅ ꯏꯃꯥ ꯇꯔꯦꯠ ꯀꯌꯥꯝ ꯏꯔꯤ ꯍꯣꯏ ꯑꯍꯥꯟꯕ
ꯃꯌꯥꯝꯗꯨꯗꯤ ꯍꯧꯖꯤꯛ ꯂꯥꯏ ꯈꯨꯔꯨꯝꯕ ꯂꯣꯏꯔꯦ ꯍꯜꯂꯝꯗꯥꯏ ꯌꯧꯔꯦ ꯍꯧꯖꯤꯛ ꯑꯩꯈꯣꯏ ꯍꯟꯅꯕ ꯁꯤꯟ ꯂꯥꯡꯒꯅꯤ ꯁ꯭ꯇꯦꯆꯨ ꯌꯦꯡꯉꯨꯔꯅꯤ ꯍꯧꯖꯤꯛ ꯑꯅꯧꯕ ꯁꯥꯕ ꯁ꯭ꯇꯦꯆꯨ ꯄꯣꯂꯣꯒꯤ ꯁ꯭ꯇꯦꯆꯨ ꯑꯃ ꯁꯥꯏꯑꯦ ꯑꯗꯨ ꯌꯦꯡꯉꯨꯔꯒꯦ ꯑꯩꯈꯣꯏ ꯃꯌꯥꯝ ꯄ꯭ꯔꯦꯝꯖꯤꯠꯀꯤ ꯑꯦꯛꯁꯄꯤꯔꯤꯌꯦꯟꯁ ꯀꯩꯅꯣ ꯈꯔꯗꯤ ꯍꯥꯏꯌꯨ ꯃꯌꯥꯝꯗ ꯀꯃꯥꯏꯅ ꯇꯧꯔꯤ ꯑꯦꯛꯁꯄꯤꯔꯤꯌꯦꯟꯁ ꯌꯥꯝ ꯅꯨꯡꯉꯥꯏ ꯉꯁꯤ ꯁꯨꯃꯥꯏꯅ ꯏꯕꯨꯙꯧ ꯃꯥꯔꯖꯤꯡ ꯈꯣꯏꯔꯝꯕ ꯐꯪꯕꯁꯦ ꯑꯩꯒꯤ ꯑꯍꯥꯟꯕ ꯑꯣꯏꯕꯅꯤ ꯑꯁꯤꯁꯤꯅ ꯑꯍꯥꯟꯕꯗꯤ ꯀꯁꯥꯔꯗꯩ ꯂꯥꯞꯅ ꯂꯥꯛꯑꯒ ꯑꯩꯈꯣꯏ ꯍꯣꯏ ꯁꯨꯃꯥꯏꯅ ꯑꯩꯈꯣꯏꯒꯤ ꯏꯕꯨꯙꯧ ꯑꯃ ꯈꯣꯏꯔꯝꯕ ꯐꯪꯕꯁꯦꯀꯣ ꯌꯥꯝ ꯊꯃꯣꯏꯅ ꯅꯨꯡꯁꯤꯕ ꯐꯥꯎꯏ ꯏꯕꯨꯙꯧ ꯃꯥꯔꯖꯤꯡ ꯍꯥꯏꯗꯤ ꯇꯥꯗꯤ ꯇꯥꯕ ꯏꯁꯣꯔ ꯑꯝꯇ ꯅꯠꯇꯦꯕ ꯂꯥꯟꯒꯤ ꯀꯩ ꯂꯥꯟꯒꯤ ꯑꯩꯈꯣꯏ ꯀꯔꯤ ꯐꯥꯏꯇꯔ ꯐꯥꯏꯇꯔꯒꯨꯝꯕꯅꯦꯕ ꯑꯩꯈꯣꯏꯒꯤ ꯍꯥꯟꯅꯒꯤ ꯀꯦꯕꯜꯔꯤ ꯋꯥꯔꯤꯌꯔꯒ ꯍꯥꯏꯕ ꯁꯒꯣꯜ ꯊꯧꯔꯒ ꯑꯩꯈꯣꯏꯒꯤ ꯂꯥꯟ ꯇꯧꯕ ꯑꯗꯨꯒꯨꯝꯕ ꯏꯕꯨꯙꯧꯅꯦꯕ ꯑꯩꯈꯣꯏ ꯏꯕꯨꯙꯧ ꯍꯥꯏꯔꯤꯁꯦ ꯑꯩꯈꯣꯏ ꯄꯨꯙꯧꯒꯨꯝꯕꯅꯦꯕ ꯑꯩꯈꯣꯏ ꯄꯣꯛꯄꯤꯕ ꯃꯩꯇꯩꯒꯤ ꯄꯨꯙꯧ ꯑꯩꯈꯣꯏꯒꯤ ꯂꯥꯟꯗ ꯌꯥꯝ ꯁꯥꯊꯤꯔꯝꯕ ꯁꯒꯣꯜ ꯂꯥꯟꯃꯤꯒꯨꯝꯕ ꯑꯗꯨꯒꯨꯝꯕ ꯍꯥꯏꯇꯥꯔꯦꯅꯦ ꯑꯗꯨꯅꯤ ꯃꯌꯥꯝ ꯁꯨꯝ ꯃꯌꯥꯝ ꯃꯈꯥ ꯀꯨꯝꯊꯔꯒꯦ ꯍꯧꯖꯤꯛ ꯁꯤ ꯑꯩꯈꯣꯏ ꯈꯣꯏꯔꯝꯈ꯭ꯔꯦ ꯑꯗꯨꯝ ꯀꯨꯝꯊꯔꯒ ꯍꯧꯖꯤꯛ ꯁ꯭ꯇꯦꯆꯨ ꯑꯃꯨꯛ ꯌꯦꯡꯉꯨꯔꯒꯦ ꯑꯗꯨꯝ ꯌꯦꯡꯍꯟꯖꯔꯛꯀꯦ ꯃꯌꯥꯝꯗ ꯃꯥꯂꯦꯝ ꯂꯩꯁꯥꯁꯨ ꯅꯝꯕꯤꯔꯦ ꯍꯩꯔꯨꯛꯁꯦ ꯂꯧꯔꯦ ꯃꯌꯥꯝꯁꯤ ꯑꯩꯈꯣꯏꯒꯤ ꯑꯪꯕꯥꯅ ꯌꯣꯝꯃꯒ ꯊꯝꯃꯤ ꯑꯗꯣ ꯃꯅꯨꯡꯗꯗꯤ ꯀꯔꯤ ꯀꯔꯤ ꯌꯥꯎꯔꯤꯕꯗꯨꯗꯤ ꯈꯪꯗ꯭ꯔꯦ ꯑꯗꯣ ꯍꯪꯗꯣꯛꯑ ꯈꯪꯕ ꯍꯥꯏꯗꯨꯅꯤ ꯌꯥꯝ ꯐꯖꯗ꯭ꯔꯣ ꯏꯁꯤꯡ ꯈꯨꯇꯥ ꯗꯦꯀꯣꯔꯦꯁꯟꯗꯀꯣ ꯌꯥꯝ ꯁꯦꯝꯃꯦ ꯑꯩꯈꯣꯏꯒꯤ ꯄꯥꯕꯨꯡ ꯕꯤꯔꯦꯟꯒꯤ ꯀꯦꯟꯗ꯭ꯔ ꯑꯣꯏꯕꯅꯤꯅ ꯃꯥꯏ ꯃꯐꯝ ꯑꯣꯏꯕꯅꯤ나 ꯃꯥꯏ ꯄꯣꯛꯅꯐꯝ ꯑꯣꯏꯕꯅꯤꯅ ꯑꯗꯣ ꯃꯥꯔꯖꯤꯡꯁꯦ ꯌꯥꯝ ꯐꯖꯅ ꯁꯦꯝꯕꯤꯔꯦ ꯑꯩꯈꯣꯏ ꯃꯌꯥꯝꯒꯤꯗꯃꯛꯇ ꯑꯗꯨꯗꯤ ꯃꯌꯥꯝꯗꯣ ꯃꯥꯔꯖꯤꯡ ꯂꯣꯏꯁꯤꯜꯂꯦ ꯍꯧꯖꯤꯛ ꯊꯛꯇ ꯑꯃꯨꯛ ꯀꯥꯈꯠꯂꯁꯤ 20 ꯋꯦ ꯇꯨ ꯁ꯭ꯇꯦꯆꯨ ꯍꯧꯖꯤꯛ ꯁ꯭ꯇꯦꯆꯨꯗ ꯆꯠꯂꯨꯔꯒ ꯁ꯭ꯇꯦꯆꯨ ꯌꯦꯡꯍꯜꯂꯒ ꯃꯌꯥꯝꯗ ꯍꯧꯖꯤꯛ ꯁꯤ ꯋꯦ ꯇꯨ ꯁ꯭ꯇꯦꯆꯨꯅꯤ ꯐꯖꯗ꯭ꯔꯥ ꯍꯩꯉꯥꯡꯁꯦ ꯃꯌꯥꯝ ꯁꯤꯅꯔꯤꯁꯦ ꯚ꯭ꯌꯨꯁꯦ ꯑꯃꯨꯛ ꯃꯊꯛ ꯀꯥꯈꯠꯂꯒ ꯑꯃꯨꯛ ꯌꯦꯡꯍꯜꯂꯛꯀꯦ ꯃꯌꯥꯝꯗ ꯃꯌꯥꯝ ꯁꯤꯅꯔꯤꯁꯦ ꯑꯃꯨꯛ ꯐꯖꯗ꯭ꯔꯥ ꯌꯦꯡꯉꯣ The beauty of Heingang ꯁ꯭ꯇꯦꯆꯨ ꯌꯧꯗꯣꯔꯦ ꯑꯝꯇ ꯍꯥꯏ ꯇꯧꯁꯜꯂꯣ ꯂꯣꯏ ꯎꯔꯦ ꯃꯊꯛꯇꯒꯤ ꯁ꯭ꯇꯦꯆꯨ ꯌꯧꯔꯦ ꯏꯕꯨꯙꯧ ꯃꯥꯔꯖꯤꯡꯒꯤ ꯁ꯭ꯇꯦꯆꯨ ꯐꯖꯔꯦꯍꯦ ꯒꯥꯔꯤ ꯊꯧꯕ ꯉꯝꯗ꯭ꯔꯦ ꯒꯥꯔꯤ ꯆꯤꯡꯈꯠ ꯉꯝꯗ꯭ꯔꯦ ꯈꯣꯏꯔꯝꯗꯥꯏꯁꯦ ꯑꯁ ꯊꯤ ꯅꯩꯔꯦ ꯃꯐꯝꯁꯦ ꯅꯪ ꯑꯅꯧꯕꯅꯤꯅꯦ ꯑꯅꯧꯕ ꯃꯊꯤ ꯆꯤꯠꯀꯦ ꯇꯧꯔꯤꯔ ꯃꯌꯥꯝ ꯅꯤꯡꯗ ꯂꯩꯖꯔꯤꯁꯤꯅꯦ ꯑꯩꯈꯣꯏꯒꯤ ꯏꯕꯨꯙꯧ ꯃꯥꯔꯖꯤꯡꯒꯤ ꯁ꯭ꯇꯦꯆꯨ ꯁꯥꯕꯗꯤ ꯂꯣꯏꯗ꯭ꯔꯤ ꯁꯤ ꯀꯔꯝ ꯀꯥꯟꯗꯒ ꯁꯥ ꯂꯣꯏꯅꯤ ꯇꯥꯎ next year listen han ꯊꯤ ꯅꯩꯔꯦ ꯀꯩꯅꯣ hey kai mi de pikir ꯑꯁ ꯆꯥꯎꯔꯦ west side ꯅꯪꯒꯤꯁꯨ ꯁ꯭ꯇꯦꯆꯨ ꯑꯃꯗꯤ ꯁꯦꯝ ꯌꯥꯕꯅꯤ ꯁꯤꯒ right lakani matam ꯂꯥꯛꯀꯅꯤ ya mai de atai kem tawra ꯃꯌꯥꯝ ꯑꯁꯤꯅꯤꯗꯣ ꯏꯕꯨꯙꯧ ꯑꯩꯈꯣꯏꯒꯤ ꯃꯥꯔꯖꯤꯡꯒꯤ ꯐꯖꯕ ꯍꯩꯉꯥꯡꯒꯤ ꯐꯖꯕ
ꯃꯌꯥꯝꯅ ꯃꯤꯠꯌꯦꯡ ꯇꯥꯕꯤꯔꯝꯃꯣꯅꯦ ꯃꯤꯠꯌꯦꯡ ꯇꯥꯕꯤꯕꯒꯤꯗꯃꯛꯇ ꯃꯌꯥꯝꯕꯨ ꯊꯥꯒꯠꯆꯔꯤ ꯑꯅꯧꯕ ꯃꯌꯥꯝꯅ ꯆꯦꯅꯦꯜꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯔꯝꯃꯨ ꯁꯤꯌꯔ ꯇꯧꯕꯤꯔꯝꯃꯨ ꯅꯨꯡꯁꯤꯕ ꯎꯠꯄꯤꯔꯝꯃꯨ ꯃꯌꯥꯝꯅ ꯑꯇꯩ ꯑꯇꯩꯒ ꯐꯖꯕ ꯀꯣꯟꯇꯦꯟ ꯀꯌꯥ ꯄꯨꯔꯒ ꯂꯥꯛꯆꯒꯅꯤ ꯃꯌꯥꯝꯒꯤꯗꯃꯛꯇ ꯊꯦꯡꯛ ꯌꯨ ꯑꯦꯕ꯭ꯔꯤꯋꯥꯟ ꯁꯤ ꯌꯨ ꯑꯒꯦꯟ